ꯑꯩ ꯉꯁꯤꯅ ꯍꯣꯇꯦꯜ ꯕꯣꯏ ꯑꯣꯏꯕ ꯆꯠꯂꯤ ꯃꯍꯥꯎ ꯔꯤꯝꯁꯣꯠꯇ ꯃꯍꯥꯎ ꯎꯠꯂ ꯈꯪꯒꯅꯤ ꯑꯗꯨꯗ ꯁꯟꯗꯦꯒꯤꯗꯤ ꯑꯩ ꯁ꯭ꯀꯤꯠ ꯅꯠꯇꯕꯀꯣ ꯁꯨꯝ ꯑꯩꯅ ꯁꯨꯝ ꯗꯤꯐ꯭ꯔꯦꯟ ꯑꯣꯏꯕ ꯑꯃ ꯇ꯭ꯔꯥꯏ ꯇꯧꯒꯦꯅ ꯃꯃꯥꯡꯗ ꯁꯨꯝ ꯇꯧꯕꯗꯣ ꯑꯗꯨꯃꯥꯏꯅ ꯃꯐꯝ ꯑꯗꯨ ꯌꯧꯔꯒ ꯎꯆꯔꯛꯂꯒꯦ ꯃꯈꯥ ꯇꯥꯕꯗꯤ ꯚꯤꯗꯤꯑꯣꯁꯦ ꯑꯗꯨꯝ ꯌꯦꯡꯕꯤꯈꯣ ꯃꯤ ꯂꯥꯛꯑꯣ ꯂꯨꯈꯥ ꯈꯤꯇ ꯁꯦꯡꯖꯒꯦ ꯃꯤ ꯂꯥꯛꯑꯣ ꯑꯩ ꯌꯥꯝ ꯀꯨꯏꯅ ꯂꯩꯗꯣꯏ ꯅꯠꯇꯦꯕ ꯂꯨꯈꯥ ꯈꯤꯇ ꯁꯦꯡꯒꯦ ꯇꯧꯕꯅꯦ ꯃꯤ ꯂꯥꯛꯑꯣ 하우네 시베리시 mahau yang biji ha mau sao mau mahau yang biji sih mau sao यार इमो से यार खसा दे चलो खसा दे यार लुखा खसा भी से ले